ꯑꯩꯒꯤ ꯏꯅꯥꯎ ꯑꯕꯗꯨꯜ ꯁꯠꯇꯥꯔꯅ ꯐꯖꯔꯕ ꯁꯩꯔꯦꯡ ꯃꯥꯒꯤ ꯁꯩꯔꯦꯡ ꯌꯥꯝ ꯊꯣꯛꯅꯧꯏ ꯑꯩ ꯍꯧꯖꯤꯛ ꯍꯧꯖꯤꯛꯁꯨ ꯃꯥꯒꯤ ꯄ꯭ꯔꯦꯁꯇ ꯑꯃ ꯅꯝꯅꯅꯕ ꯊꯧꯔꯥꯡ ꯂꯣꯏꯔꯒ ꯂꯩꯖꯔꯕꯅꯤ ꯑꯩ ꯃꯁꯤ ꯐꯥꯎꯕ ꯑꯩꯅ ꯂꯥꯟꯗ꯭ꯔꯒꯗꯤ ꯑꯩ ꯈꯪꯖꯩ ꯍꯧꯖꯤꯛ ꯅꯍꯥꯛꯀꯤ ꯁꯩꯔꯦꯡ ꯑꯍꯥꯟꯕꯗ ꯁꯩꯔꯦꯡ ꯑꯃꯈꯛ ꯄꯥꯕꯤꯌꯨ ꯃꯊꯪ ꯑꯃꯨꯛ ꯂꯥꯛꯑꯀꯥꯟꯗ ꯃꯊꯪꯗꯁꯨ ꯑꯃꯨꯛ ꯄꯥꯕꯤꯅꯕ ꯑꯍꯥꯟꯕꯒꯤ ꯑꯃ ꯈꯨꯗꯣꯜ ꯇꯧꯕꯤꯅꯕ ꯑꯩ ꯊꯝꯖꯒꯦ ꯊꯥꯒꯠꯆꯔꯤ ꯊꯧꯔꯝ ꯑꯁꯤꯕꯨ ꯑꯣꯖꯥꯁꯤꯡꯕꯨ ꯍꯥꯏꯅꯤꯡꯉꯥꯏ ꯂꯩꯇꯅ ꯊꯥꯒꯠꯆꯔꯤ ꯂꯣꯏꯅꯅ ꯌꯦꯡꯕꯤꯔꯤꯕ ꯈ꯭ꯋꯥꯏ ꯄꯨꯝꯅꯃꯛꯄꯨ ꯇꯧꯕꯤꯃꯜ ꯈꯪꯕ ꯎꯠꯆꯔꯤ ꯑꯩꯒꯤ ꯑꯍꯥꯟꯕ ꯁꯩꯔꯦꯡ ꯑꯁꯤ ꯀꯣꯔꯣꯅꯥ ꯂꯥꯏꯆꯠꯅ ꯃꯔꯝ ꯑꯣꯏꯔꯒ ꯐ꯭ꯂꯥꯏꯠ ꯊꯤꯡꯈꯤꯕꯗꯒꯤ ꯌꯨꯝꯗ ꯍꯜꯂꯛꯄ ꯉꯝꯗꯅ ꯄꯟꯗꯨꯅ ꯂꯩꯔꯕꯁꯤꯗ ꯋꯥꯈꯜ ꯅꯨꯡꯉꯥꯏꯇꯅ ꯊꯥꯒꯠꯆꯈꯤꯕꯅꯤ ꯁꯩꯔꯦꯡꯒꯤ ꯃꯃꯤꯡ ꯆꯦꯛꯂꯥ हे मसा पालिबा चेक्ला अयादना निंग तमजरिबा मालंगदा लेते नंगोंदा ngमखैगी अथिंगा फाउदे कैदौ नंगदा लंबी पाइबा पाकलबा अतियागे लमहांग सिदा पायरी सकपाचे पायदना पायरी नंगना संदोकलदुना नसा पुंबा खपलदुना अतिया खेतना लाली खुंगंग सहर लबुक लम्हांग पात तुरेल उमंग वमंग मथंग मथंग हे लाइबक तोंग लबचेला कनाना सुपी दे नफमदा अयेत अपन कनाना सु थमदे चिंग नमित्यें पायरी रम मिरम खाइदना सथब जगोय उखलदुना कलक्चबदी नत्ते को नंगबु उरगा वरौ जबनी पंखै नारिबा मियोयबदा वखल लौसिंग मसा पांजरबसु ngakon kayani thengkhang kudingda losinjare ege hanba seri ꯌꯥꯝ ꯅꯨꯡꯉꯥꯏꯖꯩ ꯑꯣꯖꯥꯅ ꯁꯨꯃꯥꯏꯅ ꯉꯁꯤ